ꯍꯥꯏꯕ ꯑꯩꯈꯣꯏꯒꯤ ꯃꯤꯇꯩꯒꯤ ꯁꯃꯥꯖꯀꯤ ꯑꯗꯒꯤ ꯆꯠꯅꯔꯛꯂꯕ ꯀꯜꯆꯔꯦꯜ ꯄ꯭ꯔꯣꯒ꯭ꯔꯥꯝ ꯊꯥꯕꯜ ꯇꯧꯁꯤ ꯇꯧꯕꯤꯔꯛꯈꯤ ꯄꯤꯇꯤꯔꯣꯠ ꯑꯦꯟ ꯁꯦꯐꯥꯂꯤꯀꯥꯗꯒꯤ ꯂꯨꯄꯥ 10,000 donation tꯧꯕꯤꯔꯛꯈꯤ ꯆꯦꯟꯃꯤꯟꯗꯒꯤ 10,000 donation tꯧꯕꯤꯔꯛꯈꯤ ꯀ꯭ꯋꯥꯂꯤꯐꯥꯏ ꯈꯨꯃꯟꯈꯨꯜ ꯇꯂꯥꯡꯕꯨꯗꯒꯤꯁꯨ ꯂꯨꯄꯥ 10,000ꯒ ꯆꯥꯝꯃꯔꯤ donation ꯇꯧꯕꯤꯔꯛꯈꯤ ꯑꯗꯨ ꯂꯣꯏꯔꯒ ꯂꯥꯏꯔꯦꯡꯈꯨꯜ ꯑꯃꯗꯤ ꯑꯅꯨꯕ ꯑꯄꯨꯟꯕ ꯁꯦꯟꯐꯝ ꯂꯨꯄꯥ 9,000ꯒ ꯆꯥꯝꯃꯔꯤ donation ꯇꯧꯕꯤꯔꯛꯈꯤ ꯁꯦꯅꯥꯄꯨꯜ ꯂꯨꯄꯥ 3,500 donation tꯧꯕꯤꯔꯛꯈꯤ ꯕꯥꯃꯣꯟ ꯂꯩꯀꯥꯏ ꯂꯨꯄꯥ 3,000 ꯁꯅꯥꯇꯣꯝꯕ ꯄꯥꯝꯆꯥ ꯍꯧꯔꯝꯐꯝ ꯂꯨꯄꯥ 1,000 ꯕꯦꯗꯄ꯭ꯔꯀꯥꯁ ꯁꯔꯃ ꯂꯥꯏꯁ꯭ꯔꯝꯈꯨꯜ ꯂꯨꯄꯥ 1,000 ꯅꯨꯡꯁꯤꯕ ꯄꯤꯡꯒꯣꯝꯈꯨꯜ ꯂꯨꯄꯥ 1,000 राजेश गोफांग लुपा 1,000 कितु लोरेबम लुपा 1,000 अमदी मजा थारी खोमा लुपा 1,000 गंगानितेन इकोफुल लुपा 1,000 कियो मदारे लुपा 1,000 अमदी जारे बंगलाइन लुपा 1,000 यामना हराम नंगाई तना मंगो करे donation को बिरपिनोंगा ओ जारे बोल मखंग लेसा यामना हरामना मंगो करे असमना इकोई सो मतम मतम कहीं खुदेंगे मंगो क्या न कदर नहीं मैं सपोर्ट ना lupa 1,000 Pazara Zen lupa 1,000 Bubo lupa 1,000 Kaya ang natin pinilit ko na kasi